ꯂꯩꯉꯥꯛꯅ ꯗꯤꯁꯦꯝꯕꯔ ꯐꯥꯎꯕꯗ IDPꯁꯤꯡ ꯍꯣꯡꯖꯤꯟꯍꯟꯗ꯭ꯔꯕ ꯑꯃꯁꯨꯡ ꯑꯊꯨꯕ ꯃꯇꯝꯗ ꯅꯦꯁꯅꯦꯜ ꯍꯥꯏꯋꯦꯗꯒꯤ ꯐ꯭ꯔꯤ ꯃꯨꯚꯃꯦꯟꯠ ꯇꯧꯍꯟꯗ꯭ꯔꯕꯗꯤ ꯑꯀꯟꯕ ꯈꯣꯡꯖꯪ ꯄꯔꯦꯡ ꯆꯪꯁꯤꯜꯂꯛꯀꯗꯧꯔꯤ꯫ IDPꯁꯤꯡꯕꯨ ꯗꯤꯁꯦꯝꯕꯔ ꯐꯥꯎꯕ ꯃꯌꯨꯝꯗ ꯍꯟꯖꯤꯟꯍꯟꯗ꯭ꯔꯕꯗꯤ ꯂꯩꯉꯥꯛꯅ ꯍꯥꯏꯗꯣꯛꯈꯤꯕ ꯋꯥꯐꯝ ꯉꯥꯛꯇꯕꯅꯤ ꯍꯥꯏꯅ ꯂꯧꯒꯅꯤ꯫ IDPꯁꯤꯡ ꯑꯃꯁꯨꯡ CSOꯁꯤꯡꯅ ꯆꯞ ꯆꯥꯕ ꯗꯦꯃꯣꯀ꯭ꯔꯦꯇꯤꯛ ꯑꯃꯁꯨꯡ ꯂꯣꯒꯤ ꯃꯇꯦꯡ ꯂꯧꯅꯅꯕ ꯈꯟꯅꯔꯒꯅꯤ ꯍꯥꯏꯕ ꯀꯣꯀꯣꯃꯤꯒꯤ ꯋꯥꯐꯝ ꯃꯌꯥꯝꯅ ꯊꯝꯖꯔꯤ꯫ ꯃꯃꯥꯡ ꯊꯥꯒꯤ 21ꯗꯒꯤ ꯍꯧꯔꯒ 30 ꯐꯥꯎꯕ ꯆꯠꯊꯈꯤꯕ ꯃꯅꯤꯄꯨꯔ ꯁꯉꯥꯏ ꯐꯦꯁꯇꯤꯚꯦꯜ ꯍꯧꯗ꯭ꯔꯤꯉꯩꯒꯤ ꯃꯥꯡꯑꯣꯏꯅꯅ IDPꯁꯤꯡꯅ ꯃꯥꯡꯖꯤꯜ ꯊꯥꯅ ꯆꯣꯡꯊꯣꯔꯛꯇꯨꯅ ꯃꯈꯣꯏꯕꯨ ꯃꯁꯥꯒꯤ ꯃꯌꯨꯝꯗ ꯍꯟꯖꯤꯟꯍꯜꯂꯕ ꯃꯇꯨꯡꯗ ꯐꯦꯁꯇꯤꯚꯦꯜ ꯑꯗꯨ ꯄꯥꯡꯊꯣꯛꯄꯤꯌꯨ ꯍꯥꯏꯖꯔꯛꯄꯗꯒꯤ ꯀꯣꯀꯣꯃꯤ ꯑꯃꯁꯨꯡ ꯃꯤꯌꯥꯝꯅꯁꯨ ꯋꯥꯐꯝ ꯑꯗꯨꯗ ꯁꯧꯒꯠꯂꯗꯨꯅ ꯗꯤꯃꯥꯟ ꯑꯁꯤ ꯇꯛꯁꯤꯟꯕ ꯑꯀꯟꯕ ꯈꯣꯡꯖꯪꯁꯤꯡ ꯆꯪꯁꯤꯟꯈ꯭ꯔꯕꯁꯨ ꯂꯩꯉꯥꯛꯅ ꯉꯝꯗꯨꯅ ꯐꯦꯁꯇꯤꯚꯦꯜ ꯑꯗꯨ ꯄꯥꯡꯊꯣꯛꯈ꯭ꯔꯕ ꯃꯇꯨꯡꯗꯒꯤ ꯗꯤꯃꯥꯟ ꯑꯁꯤꯕꯨ ꯇꯛꯁꯤꯜꯂꯗꯨꯅ ꯊꯥ ꯑꯁꯤꯒꯤ 1ꯗꯒꯤ ꯍꯧꯔꯗꯨꯅ ꯂꯝꯕꯣꯏ ꯈꯣꯡꯅꯥꯡꯈꯣꯡꯗ IDPꯁꯤꯡꯅ ꯆꯪꯁꯤꯜꯂꯛꯂꯤꯕ ꯋꯥꯀꯠ ꯈꯣꯡꯖꯪꯒꯤ ꯉꯔꯥꯡ ꯅꯨꯃꯤꯠ 29ꯅꯤ ꯁꯨꯔꯛꯄꯗ ꯀꯣꯀꯣꯃꯤ ꯑꯃꯁꯨꯡ IDPꯁꯤꯡꯒꯤ ꯃꯥꯏꯀꯩꯗꯒꯤ ꯒꯣꯚꯔꯅꯔ ꯑꯃꯗꯤ ꯆꯤꯐ ꯁꯦꯀ꯭ꯔꯦꯇꯔꯤꯗ ꯑꯀꯟꯕ ꯋꯥꯐꯝꯁꯤꯡ ꯐꯣꯡꯗꯣꯛꯄ ꯃꯦꯃꯣꯔꯦꯟꯗꯝ ꯑꯃ ꯄꯤꯁꯤꯟꯈ꯭ꯔꯦ ꯍꯥꯏꯔꯤ꯫ ꯑꯏꯕ ꯆꯦꯔꯣꯜ ꯑꯗꯨ ꯀꯣꯀꯣꯃꯤ ꯑꯃꯁꯨꯡ IDPꯁꯤꯡꯒꯤ ꯃꯤꯍꯨꯠꯁꯤꯡꯒ ꯈꯨꯠꯁꯝꯅꯅ ꯄꯤꯁꯤꯜꯂꯛꯄ ꯋꯥꯀꯠ ꯆꯦꯔꯣꯜꯁꯤꯡꯒꯤ ꯖꯣꯏꯟꯠ ꯔꯤꯃꯥꯏꯟ ꯃꯦꯃꯣꯔꯦꯟꯗꯝ ꯑꯃꯅꯤ ꯍꯥꯏꯕ ꯋꯥꯐꯝ ꯐꯣꯡꯗꯣꯛꯂꯗꯨꯅ ꯊꯥ ꯑꯁꯤ ꯂꯣꯏꯒꯗꯕ ꯅꯨꯃꯤꯠ 3ꯅꯤ ꯈꯛꯇꯃꯛ ꯉꯥꯏꯁꯤꯜꯂꯛꯄꯒ ꯂꯣꯏꯅꯅ ꯊꯥ ꯑꯁꯤꯒꯤ ꯃꯅꯨꯡꯗ ꯂꯩꯉꯥꯛꯅ IDPꯁꯤꯡꯕꯨ ꯃꯁꯥꯒꯤ ꯃꯌꯨꯝꯗ ꯍꯟꯖꯤꯟꯍꯟꯒꯅꯤ ꯍꯥꯏꯈꯤꯕꯗꯨ ꯊꯕꯛꯇ ꯑꯣꯟꯊꯣꯛꯀꯗꯕꯅꯤ ꯍꯥꯏꯔꯤ꯫ ꯉꯔꯥꯡ ꯗꯤꯁꯦꯝꯕꯔꯒꯤ ꯅꯨꯃꯤꯠ 29ꯅꯤ ꯁꯨꯔꯛꯂꯕꯅꯤꯅ ꯊꯥ ꯑꯁꯤ ꯂꯣꯏꯒꯗꯕ ꯅꯨꯃꯤꯠ 3ꯅꯤ ꯈꯛꯇ ꯉꯥꯏꯔꯦ ꯍꯥꯏꯔꯗꯨꯅ ꯆꯍꯤ 2 ꯃꯈꯥꯏ ꯍꯦꯟꯅ ꯔꯤꯂꯤꯐ ꯀꯦꯝꯞꯇ ꯆꯪꯖꯐꯝ ꯂꯧꯍꯜꯂꯛꯂꯤꯕ IDP ꯏꯃꯨꯡꯁꯤꯡꯒꯤ ꯃꯤꯑꯣꯏꯁꯤꯡꯕꯨ ꯂꯩꯉꯥꯛꯅ ꯍꯟꯖꯤꯟ ꯍꯟꯖꯤꯟꯅ ꯊꯥꯖꯕ ꯄꯤꯈꯤꯕꯒꯤ ꯃꯇꯨꯡ ꯏꯟꯅ IDPꯁꯤꯡꯕꯨ ꯍꯟꯖꯤꯟꯍꯟꯅꯕ ꯊꯕꯛ ꯃꯄꯨꯡ ꯐꯥꯅ ꯄꯥꯡꯊꯣꯛꯄꯤꯌꯨ꯫ ꯉꯔꯥꯡ ꯐꯥꯎꯕꯗ ꯔꯤꯃꯥꯏꯟꯗꯔ ꯆꯦꯔꯣꯜꯁꯤꯡ ꯍꯟꯖꯤꯟ ꯍꯟꯖꯤꯟꯅ ꯄꯤꯔꯕꯁꯨ, ꯑꯗꯨꯒ IDPꯁꯤꯡꯒꯤ ꯃꯤꯍꯨꯠꯁꯤꯡ ꯑꯃꯗꯤ CSOꯁꯤꯡ ꯈꯨꯠꯁꯝꯅꯅ ꯇꯛꯁꯤꯜꯂꯛꯂꯕꯁꯨ, ꯆꯞ ꯆꯥꯕ ꯑꯀꯛꯅꯕ ꯃꯇꯝ ꯑꯃꯁꯨꯡ ꯊꯕꯛ ꯑꯣꯏꯅ ꯄꯥꯡꯊꯣꯔꯛꯅꯕꯒꯤ ꯀꯌꯥꯠꯁꯤꯡ IDPꯁꯤꯡꯒꯤ ꯏꯃꯨꯡꯗ ꯈꯪꯍꯟꯕ ꯂꯩꯇ꯭ꯔꯤ꯫ ꯂꯩꯈꯥꯏ ꯇꯥꯕ ꯋꯥꯐꯝ ꯑꯃ ꯈꯪꯍꯟꯗꯕ ꯑꯁꯤꯅ ꯅꯥꯇꯩ ꯆꯥꯗꯕ ꯐꯤꯕꯝꯗ ꯂꯩꯔꯛꯂꯤꯕ IDP ꯂꯤꯁꯤꯡ ꯀꯌꯥꯒꯤ ꯃꯅꯨꯡꯗ ꯈꯝ ꯊꯦꯡꯅ ꯀꯟꯕ ꯄꯨꯛꯅꯤꯡ ꯋꯥꯈꯜꯒꯤ ꯑꯋꯥꯕ, ꯊꯥꯖꯗꯕ ꯑꯃꯁꯨꯡ ꯃꯤꯑꯣꯏꯕꯒꯤ ꯍꯛ ꯈꯣꯡꯒꯥꯎꯅꯔꯕ꯭ꯔꯥ ꯍꯥꯏꯕꯒꯤ ꯋꯥꯐꯝꯁꯤꯡ ꯃꯥꯌꯣꯛꯅꯍꯜꯂꯤ꯫ ꯃꯔꯝ ꯑꯁꯤꯅ ꯗꯤꯁꯇ꯭ꯔꯤꯛ ꯗꯤꯁꯇ꯭ꯔꯤꯛꯀꯤ ꯑꯣꯏꯅ ꯑꯃꯁꯨꯡ ꯈꯨꯜꯁꯤꯡꯒꯤ ꯑꯣꯏꯅ ꯊꯥ ꯑꯁꯤꯒꯤ ꯂꯦꯝꯍꯧꯔꯤꯕ ꯅꯨꯃꯤꯠꯁꯤꯡ ꯑꯁꯤꯒꯤ ꯃꯅꯨꯡꯗ ꯃꯌꯨꯝꯗ ꯍꯟꯖꯤꯟꯍꯟꯒꯅꯤ ꯍꯥꯏꯕꯒꯤ ꯃꯇꯝ ꯃꯌꯦꯛ ꯁꯦꯡꯅ ꯈꯨꯗꯛꯇ ꯈꯪꯍꯟꯒꯗꯕꯅꯤ꯫ ꯃꯌꯨꯝꯗ ꯍꯟꯖꯤꯜꯂꯛꯂꯕꯁꯤꯡꯅ ꯑꯁꯣꯏ ꯑꯉꯥꯝ ꯃꯥꯌꯣꯛꯅꯗꯅꯕ ꯁꯦꯀ꯭ꯌꯨꯔꯤꯇꯤꯒꯤ ꯑꯣꯏꯕ ꯉꯥꯛꯁꯦꯟꯕꯒꯤ ꯊꯕꯛ ꯑꯃꯁꯨꯡ ꯂꯩꯉꯥꯛꯀꯤ ꯊꯧꯔꯥꯡꯁꯤꯡ ꯂꯧꯈꯠꯀꯗꯕꯅꯤ꯫ ꯍꯣꯡꯖꯤꯟꯍꯜꯂꯒꯗꯕ ꯃꯐꯝꯁꯤꯡꯗ ꯂꯩꯐꯝ ꯌꯥꯎꯅ ꯃꯩ, ꯏꯁꯤꯡ, ꯍꯦꯜꯊ ꯀꯦꯌꯔ ꯑꯃꯁꯨꯡ ꯏꯗꯨꯀꯦꯁꯟꯅꯆꯤꯡꯕ ꯃꯔꯨꯑꯣꯏꯕꯁꯤꯡ ꯐꯪꯍꯟꯒꯗꯕꯅꯤ ꯑꯃꯁꯨꯡ ꯃꯈꯥ ꯇꯥꯅ ꯆꯃꯝꯅꯕ ꯊꯣꯛꯍꯟꯗꯅꯕꯒꯤꯗꯃꯛ ꯐꯣꯔꯃꯦꯜ ꯑꯣꯏꯕ ꯋꯥꯐꯝꯁꯤꯡ IDPꯁꯤꯡꯒꯤ ꯃꯤꯍꯨꯠꯁꯤꯡ ꯑꯃꯗꯤ CSOꯁꯤꯡꯗ ꯈꯪꯍꯟꯒꯗꯕꯅꯤꯁꯨ ꯍꯥꯏꯔꯤ꯫ ꯑꯊꯨꯕ ꯃꯇꯝꯗ ꯐ꯭ꯔꯤ ꯃꯨꯚꯃꯦꯟꯠ ꯌꯥꯍꯟꯗ꯭ꯔꯕꯗꯤ ꯈꯣꯡꯖꯪ ꯆꯪꯁꯤꯟꯕꯗ ꯅꯠꯇꯅ ꯍꯥꯏ ꯀꯣꯔꯠꯇ ꯋꯥꯀꯠꯂꯒꯅꯤ ꯍꯥꯏꯅ ꯏꯟꯗꯤꯖꯤꯅꯁ ꯄꯤꯄꯜꯁ ꯐꯣꯔꯝ ꯃꯅꯤꯄꯨꯔꯅ ꯒꯣꯚꯔꯅꯔꯗ ꯈꯪꯍꯟꯈ꯭ꯔꯦ꯫ IDPꯁꯤꯡ ꯑꯃꯁꯨꯡ ꯀꯣꯀꯣꯃꯤꯅ ꯂꯩꯉꯥꯛꯅ ꯊꯥꯖꯕ ꯄꯤꯈꯤꯕꯒꯤ ꯃꯇꯨꯡ ꯏꯟꯅ ꯂꯣꯏꯁꯤꯟꯒꯗꯕ ꯅꯨꯃꯤꯠ 3ꯅꯤꯗ ꯉꯥꯏꯁꯤꯜꯂꯛꯂꯕ ꯗꯤꯁꯦꯝꯕꯔ ꯊꯥ ꯑꯁꯤꯒꯤ ꯃꯅꯨꯡꯗ IDPꯁꯤꯡꯕꯨ ꯃꯁꯥꯒꯤ ꯃꯌꯨꯝꯗ ꯍꯟꯖꯤꯟꯍꯟꯒꯗꯕꯅꯤ ꯍꯥꯏꯕꯒꯤ ꯑꯀꯟꯕ ꯈꯣꯡꯖꯪ ꯆꯠꯊꯔꯛꯂꯤꯉꯩꯒꯤ ꯆꯩꯔꯛꯇ ꯏꯟꯗꯤꯖꯤꯅꯁ ꯄꯤꯄꯜ ꯐꯣꯔꯝ ꯃꯅꯤꯄꯨꯔꯅꯁꯨ ꯉꯔꯥꯡ ꯒꯣꯚꯔꯅꯔꯗ ꯑꯏꯕ ꯆꯦꯔꯣꯜ ꯑꯃ ꯄꯤꯁꯤꯟꯗꯨꯅ ꯃꯅꯤꯄꯨꯔꯒꯤ ꯂꯥꯟ ꯑꯁꯤ ꯍꯧꯔꯛꯈꯤꯕꯗꯒꯤ ꯍꯧꯖꯤꯛ ꯐꯥꯎꯕꯗ ꯆꯠꯊꯣꯛ ꯆꯠꯁꯤꯟ ꯌꯥꯍꯟꯗꯅ ꯊꯝꯂꯛꯂꯤꯕ ꯅꯦꯁꯅꯦꯜ ꯍꯥꯏꯋꯦ ꯑꯅꯤꯗ ꯃꯍꯧꯁꯥꯒꯨꯝꯅ ꯐ꯭ꯔꯤ ꯃꯨꯚꯃꯦꯟꯠ ꯇꯧꯍꯟꯅꯕ ꯊꯕꯛ ꯈꯨꯗꯛꯇ ꯄꯥꯏꯈꯠꯂꯛꯇ꯭ꯔꯕꯗꯤ ꯗꯦꯃꯣꯀ꯭ꯔꯦꯇꯤꯛ ꯑꯣꯏꯕ ꯄꯕ꯭ꯂꯤꯛ ꯄ꯭ꯔꯣꯇꯦꯁꯁꯤꯡ ꯆꯪꯁꯤꯜꯂꯛꯄꯒ ꯂꯣꯏꯅꯅ ꯀꯣꯟꯁꯇꯤꯇ꯭ꯌꯨꯁꯟꯅ ꯄꯤꯔꯤꯕ ꯃꯅꯤꯄꯨꯔ ꯃꯤꯌꯥꯝꯒꯤ ꯍꯛ ꯉꯥꯛꯁꯦꯟꯅꯕꯒꯤꯗꯃꯛ ꯍꯥꯏ ꯀꯣꯔꯠꯇ ꯋꯥꯀꯠꯂꯒꯅꯤ ꯍꯥꯏꯅ ꯈꯪꯍꯟꯈ꯭ꯔꯦ꯫ ꯋꯥꯀꯠ ꯆꯦꯔꯣꯜ ꯑꯗꯨ ꯐꯣꯔꯝ ꯑꯁꯤꯒꯤ ꯆꯤꯐ ꯑꯦꯗꯚꯥꯏꯖꯔ ꯑꯁꯪ ꯀꯁꯔ ꯑꯃꯁꯨꯡ ꯖꯦꯅꯔꯦꯜ ꯁꯦꯀ꯭ꯔꯦꯇꯔꯤ ꯔꯥꯝꯇꯍꯨꯡ ꯕꯦ ꯑꯅꯤꯅ ꯈꯨꯌꯦꯛ ꯄꯤꯗꯨꯅ ꯄꯤꯁꯤꯟꯈꯤꯕꯅꯤ ꯍꯥꯏꯔꯤ꯫ ꯃꯍꯧꯁꯥꯒꯤ ꯐꯤꯕꯝꯗ ꯍꯟꯖꯤꯟꯍꯟꯅꯕꯒꯤ ꯃꯇꯥꯡꯗ ꯈꯟꯅ ꯅꯩꯅꯈ꯭ꯔꯦ꯫ ꯍꯟꯗꯣꯛꯅꯕ ꯇꯥꯏ, ꯋꯥꯔꯤ ꯁꯥꯟꯅꯕ ꯇꯥꯏ, ꯑꯦꯛꯁꯄꯥꯔꯠꯁꯤꯡ꯫ ꯃꯅꯤꯄꯨꯔꯒꯤ ꯃꯍꯧꯁꯥꯒꯤ ꯑꯣꯏꯕ ꯐꯤꯕꯝ ꯍꯟꯖꯤꯟꯍꯟꯅꯕꯒꯤ ꯃꯇꯥꯡꯗ ꯈꯟꯅ ꯅꯩꯅꯕꯗ ꯃꯨꯛꯅꯔꯤꯕ ꯅꯥꯀꯟ ꯑꯅꯤꯃꯛꯅ ꯈꯣꯡꯐꯝ ꯈꯔ ꯈꯔ ꯍꯟꯗꯣꯛꯅꯔꯒ ꯋꯥꯔꯤ ꯁꯥꯟꯅꯕ ꯇꯥꯏ ꯍꯥꯏꯕ ꯌꯥꯎꯅ ꯇꯣꯉꯥꯟ ꯇꯣꯉꯥꯟꯕ ꯋꯥꯐꯝꯁꯤꯡ ꯑꯈꯪ ꯑꯍꯩꯁꯤꯡꯅ ꯊꯝꯅꯈ꯭ꯔꯦ꯫ Federation of Civil Society Organisation, ꯐꯣꯛꯁꯅ ꯁꯤꯟꯗꯨꯅ ꯉꯔꯥꯡ ꯏꯝꯐꯥꯜꯒꯤ ꯀꯕꯣ ꯂꯩꯀꯥꯏꯗ ꯂꯩꯕ ꯍꯣꯇꯦꯜ ꯏꯝꯐꯥꯜꯒꯤ ꯁꯉꯥꯏ ꯍꯣꯜꯗ "ꯅꯣꯔꯃꯦꯂꯥꯏꯖꯦꯁꯟ ꯏꯟ ꯃꯅꯤꯄꯨꯔ" ꯍꯥꯏꯕ ꯍꯤꯔꯝꯗ ꯈꯟꯅ ꯅꯩꯅꯈ꯭ꯔꯦ꯫ "One Day Academic Discourse on Normalisation in Manipur" ꯍꯥꯏꯕ ꯍꯤꯔꯝꯗ ꯄꯥꯡꯊꯣꯛꯈꯤꯕ ꯈꯟꯅ ꯅꯩꯅꯕꯒꯤ ꯊꯧꯔꯝ ꯑꯗꯨꯗ ꯐꯣꯛꯁ ꯃꯅꯤꯄꯨꯔꯒꯤ ꯑꯦꯛꯇꯤꯡ ꯄ꯭ꯔꯁꯤꯗꯦꯟꯠ BM ꯌꯥꯏꯃ ꯁꯥꯍꯅ ꯊꯧꯔꯝ ꯃꯄꯨ ꯑꯣꯏꯗꯨꯅ ꯑꯃꯁꯨꯡ MUꯒꯤ ꯔꯤꯇꯥꯌꯔꯗ ꯄ꯭ꯔꯣꯐꯦꯁꯔ W ꯅꯕꯀꯨꯃꯥꯔꯅ ꯃꯣꯗꯔꯦꯇꯔ ꯑꯣꯏꯗꯨꯅ ꯄꯥꯡꯊꯣꯛꯈꯤ꯫ ꯃꯅꯤꯄꯨꯔꯗ ꯃꯍꯧꯁꯥꯒꯤ ꯐꯤꯕꯝ ꯍꯟꯖꯤꯟꯍꯟꯁꯤ ꯍꯥꯏꯔꯕꯗꯤ ꯃꯨꯛꯅꯔꯤꯕ ꯐꯨꯔꯨꯞ ꯑꯅꯤꯒꯤ ꯃꯔꯛꯇ ꯋꯥꯔꯤ ꯁꯥꯟꯅꯕ ꯇꯥꯏ꯫ ꯑꯩꯒꯤ ꯀꯥꯟꯅꯕꯈꯛ ꯌꯦꯡꯂꯒ ꯊꯕꯛ ꯇꯧꯔꯒ ꯃꯍꯧꯁꯥꯒꯤ ꯐꯤꯕꯝ ꯂꯥꯛꯍꯟꯁꯤ ꯍꯥꯏꯕꯅ ꯌꯥꯔꯣꯏ꯫ ꯑꯩꯒꯤ ꯐꯨꯔꯨꯞꯅ ꯇꯧꯔꯤꯕ ꯑꯗꯨꯅ ꯆꯨꯝꯃꯤ ꯍꯥꯏꯕ ꯃꯁꯥ ꯃꯁꯥꯒꯤ ꯐꯨꯔꯨꯞꯀꯤ ꯋꯥꯈꯜꯂꯣꯟꯅ ꯃꯥꯡꯗ ꯊꯥꯔꯒ ꯊꯕꯛ ꯇꯧꯅꯕꯒꯤ ꯃꯍꯨꯠꯇ ꯆꯥꯗ 50-50 ꯍꯨꯟꯗꯣꯛꯅꯕ ꯇꯥꯏ ꯍꯥꯏꯅ MUꯒꯤ ꯔꯤꯇꯥꯌꯔꯗ ꯄ꯭ꯔꯣꯐꯦꯁꯔ ꯅꯥꯎꯔꯦꯝ ꯖꯣꯏꯀꯨꯃꯥꯔꯅ ꯐꯣꯡꯗꯣꯛꯈ꯭ꯔꯤ꯫ ꯑꯥꯏꯗꯤꯌꯥ ꯑꯣꯐ ꯃꯅꯤꯄꯨꯔ ꯍꯥꯏꯕ ꯍꯤꯔꯝꯗ ꯔꯤꯁꯣꯔꯁ ꯄꯔꯁꯟ ꯑꯣꯏꯅ ꯋꯥ ꯉꯥꯡꯂꯗꯨꯅ ꯍꯥꯏ, ꯉꯁꯤ ꯐꯥꯎꯕꯗ ꯃꯅꯤꯄꯨꯔꯒꯤ ꯑꯄꯨꯟꯕ ꯁꯛꯇꯝ ꯉꯥꯛꯄꯗ ꯃꯦꯖꯣꯔꯤꯇꯤ ꯀꯝꯃꯨꯅꯤꯇꯤꯅꯤ ꯍꯥꯏꯔꯤꯕ ꯃꯩꯇꯩꯁꯤꯡꯅ ꯆꯥꯎꯔꯕ ꯊꯧꯗꯥꯡ ꯂꯧꯗꯨꯅ ꯂꯥꯛꯂꯤ꯫ ꯖꯥꯇꯤ ꯀꯥꯡꯂꯨꯞ ꯑꯃꯅ ꯍꯤꯡꯕꯗ ꯄꯣꯂꯤꯇꯤꯀꯦꯜ ꯑꯥꯏꯗꯦꯟꯇꯤꯇꯤ ꯑꯃꯁꯨꯡ ꯁꯣꯁꯤꯌꯦꯜ ꯑꯥꯏꯗꯦꯟꯇꯤꯇꯤ ꯆꯪꯏ ꯍꯥꯏꯅ ꯄꯜꯂꯗꯨꯅ, ꯃꯅꯤꯄꯨꯔꯒꯤ ꯄꯣꯂꯤꯇꯤꯀꯦꯜ ꯑꯥꯏꯗꯦꯟꯇꯤꯇꯤ ꯑꯁꯤ ꯏꯪ 1949ꯅ ꯃꯅꯤꯄꯨꯔ ꯏꯟꯗꯤꯌꯥꯗ ꯇꯤꯟꯈꯤꯕꯗꯒꯤ ꯃꯥꯡꯈ꯭ꯔꯕꯁꯨ, ꯃꯇꯝ ꯁꯥꯡꯅ ꯃꯥꯡꯗꯨꯅ ꯂꯥꯛꯈꯤꯕ ꯁꯣꯁꯤꯌꯦꯜ ꯑꯥꯏꯗꯦꯟꯇꯤꯇꯤꯗ ꯃꯥꯏꯀꯩ ꯀꯌꯥꯗꯒꯤ ꯑꯀꯟꯕ ꯁꯥꯐꯨ ꯄꯤꯔꯛꯂꯤ ꯍꯥꯏꯕ ꯋꯥꯐꯝ ꯃꯍꯥꯛꯅ ꯊꯝꯈꯤ꯫ ꯃꯅꯤꯄꯨꯔꯗ ꯁꯥꯟꯇꯤ ꯍꯟꯖꯤꯟꯍꯟꯁꯤ ꯍꯥꯏꯔꯕꯗꯤ ꯑꯩꯈꯣꯏ ꯄꯨꯝꯅꯃꯛꯅ ꯂꯩꯕ ꯐꯠꯇꯕ ꯋꯥꯈꯜꯂꯣꯟ ꯑꯗꯨ ꯊꯥꯗꯣꯛꯄ ꯆꯪꯏ ꯍꯥꯏꯅ ꯃꯍꯥꯛꯅ ꯐꯣꯡꯗꯣꯛꯈꯤ꯫ MUꯒꯤ ꯔꯤꯇꯥꯌꯔꯗ ꯄ꯭ꯔꯣꯐꯦꯁꯔ CH ꯄ꯭ꯔꯤꯌꯣ ꯔꯟꯖꯟꯅ Economic Revival of the IDP ꯍꯥꯏꯕ ꯍꯤꯔꯝꯗ ꯋꯥ ꯉꯥꯡꯂꯗꯨꯅ ꯍꯥꯏ, ꯑꯩꯈꯣꯏꯒꯤ ꯃꯥꯡꯗ ꯇꯥꯔꯤꯕ ꯏꯁꯨ ꯑꯁꯤ ꯂꯝꯗꯝ ꯑꯁꯤꯒꯤ ꯍꯤꯁꯇꯣꯔꯤꯗ ꯁꯤꯡꯅꯔꯛꯄ ꯑꯄꯨꯟꯕꯒꯤ ꯁꯛꯇꯝꯕꯨ ꯃꯔꯨ ꯐꯣꯔꯁ ꯀꯌꯥꯅ ꯍꯣꯠꯅꯔꯛꯄ ꯑꯁꯤꯅꯤ꯫ ꯆꯍꯤ ꯂꯤꯁꯤꯡ ꯀꯌꯥ ꯆꯨꯞꯅ ꯁꯥꯒꯠꯂꯤꯕ ꯃꯅꯤꯄꯨꯔꯒꯤ ꯑꯥꯏꯗꯤꯌꯥ ꯑꯣꯐ ꯃꯅꯤꯄꯨꯔꯗ ꯁꯤꯡꯅꯔꯛꯄ ꯑꯁꯤꯅꯤ꯫ ꯍꯧꯈꯤꯕ ꯆꯍꯤ 2023ꯒꯤ ꯃꯦ 3ꯗꯒꯤ ꯊꯣꯛꯂꯛꯈꯤꯕ ꯏꯔꯥꯡ ꯑꯁꯤ ꯑꯥꯏꯗꯤꯌꯥ ꯑꯣꯐ ꯃꯅꯤꯄꯨꯔꯒꯤ ꯃꯤꯠꯌꯦꯡ ꯃꯈꯥꯗ IDPꯁꯤꯡꯅ ꯊꯦꯡꯅꯔꯤꯕ ꯈꯨꯗꯣꯡꯆꯥꯗꯕꯁꯤꯡ ꯑꯁꯤ ꯀꯣꯛꯍꯟꯅꯅꯕ ꯍꯣꯠꯅꯕ ꯆꯪꯏ ꯍꯥꯏꯕ ꯋꯥꯐꯝ ꯊꯝꯈꯤ꯫ IDPꯁꯤꯡꯕꯨ ꯃꯁꯥ ꯃꯁꯥꯒꯤ ꯌꯨꯝꯗ ꯍꯟꯖꯤꯟꯍꯟꯅꯅꯕ ꯍꯣꯠꯅꯕꯗ ꯂꯩꯉꯥꯛꯀꯤ ꯆꯥꯎꯔꯕ ꯃꯊꯧ ꯆꯪꯏ ꯍꯥꯏꯅ ꯄꯜꯂꯗꯨꯅ ꯄ꯭ꯔꯤꯌꯣꯔꯟꯖꯟ ꯍꯥꯏ, ꯃꯅꯤꯄꯨꯔꯗ ꯅꯦꯅꯥ ꯇꯥꯕ ꯈꯨꯟꯅꯥꯏ ꯑꯃ ꯄꯨꯔꯛꯅꯕ ꯍꯣꯠꯅꯕꯗ ꯂꯩꯉꯥꯛꯅ ꯆꯨꯞꯂꯤ ꯄꯥꯏꯔꯤꯕꯁꯤꯡꯅ ꯑꯈꯟꯅꯕ ꯃꯤꯠꯌꯦꯡ ꯆꯪꯏ꯫ IDP ꯀꯌꯥꯒꯤ ꯄ꯭ꯔꯣꯕ꯭ꯂꯦꯝꯁꯤꯡ ꯀꯣꯛꯍꯟꯅꯅꯕ ꯂꯩꯉꯥꯛꯅ ꯅꯤꯡꯊꯤꯅ ꯃꯤꯠꯌꯦꯡ ꯆꯪꯗꯨꯅ ꯊꯕꯛ ꯀꯌꯥ ꯄꯥꯏꯈꯠꯄꯤꯕ ꯆꯪꯏ ꯑꯃꯗꯤ IDPꯁꯤꯡꯒꯤ ꯃꯔꯨꯑꯣꯏꯅ ꯗꯔꯀꯥꯔ ꯂꯩꯔꯤꯕꯁꯤ ꯀꯔꯤꯅꯣ ꯈꯪꯗꯣꯛꯂꯒ ꯀꯥꯟꯅꯕ ꯀꯌꯥ ꯐꯪꯍꯟꯕ ꯃꯊꯧ ꯇꯥꯏ ꯍꯥꯏꯅ CH ꯄ꯭ꯔꯤꯌꯣꯔꯟꯖꯟꯅ ꯐꯣꯡꯗꯣꯛꯈꯤ꯫ ꯔꯤꯇꯥꯌꯔꯗ IAS doctor RK ꯅꯤꯃꯥꯏꯅ ꯔꯤꯁꯦꯇꯜꯃꯦꯟꯠ of IDP ꯍꯤꯔꯝꯗ ꯔꯤꯁꯣꯔꯁ ꯄꯔꯁꯟ ꯑꯣꯏꯅ ꯍꯥꯏ, ꯃꯅꯤꯄꯨꯔꯗ ꯊꯣꯛꯂꯤꯕ ꯏꯔꯥꯡ ꯑꯁꯤꯗ ꯃꯩꯇꯩ ꯑꯃꯁꯨꯡ ꯀꯨꯀꯤꯒꯤ ꯃꯤꯑꯣꯏ ꯃꯁꯤꯡ ꯀꯌꯥ ꯌꯥꯝꯅ ꯂꯥꯟꯖꯦꯟꯅꯈ꯭ꯔꯕꯒꯦ ꯍꯥꯏꯕ ꯆꯞ ꯆꯥꯅ ꯍꯧꯖꯤꯛ ꯐꯥꯎꯕꯗ ꯍꯥꯏꯕ ꯉꯝꯗꯅ ꯂꯩꯔꯤ꯫ ꯔꯤꯂꯤꯐ ꯀꯦꯝꯞꯇ ꯃꯤꯑꯣꯏ ꯀꯌꯥ ꯂꯩꯔꯤ, ꯈꯪꯅ ꯆꯥꯟꯅꯕꯒꯤ ꯌꯨꯝꯗꯅ ꯀꯌꯥ ꯂꯩꯔꯤ ꯈꯪꯗꯦ꯫ ꯔꯤꯁꯦꯇꯜꯃꯦꯟꯠ ꯅꯠꯇ꯭ꯔꯒꯅ ꯔꯤꯍꯦꯕꯤꯂꯤꯇꯦꯁꯟ ꯇꯧꯅꯕꯒꯤ ꯆꯞ ꯆꯥꯕ ꯗꯥꯇꯥ ꯍꯧꯖꯤꯛ ꯐꯥꯎꯕ ꯈꯪꯕ ꯉꯝꯗ꯭ꯔꯤ ꯍꯥꯏꯅ ꯄꯜꯂꯗꯨꯅ RK ꯅꯤꯃꯥꯏꯅ ꯍꯥꯏ, ꯂꯩꯉꯥꯛꯀꯤ ꯊꯕꯛ ꯇꯧꯔꯒ ꯀ꯭ꯋꯥꯇꯔꯗ ꯂꯩꯔꯝꯕꯒꯤ ꯂꯥꯟꯖꯦꯟꯅꯈꯤꯕ ꯀꯌꯥꯁꯨ ꯌꯥꯎꯔꯤ꯫ ꯃꯈꯣꯏ ꯑꯗꯨꯗꯤ IDPꯅꯤ ꯍꯥꯏꯕꯁꯨ ꯌꯥꯗꯕ ꯂꯩ꯫ ꯔꯤꯁꯦꯇꯜꯃꯦꯟ ꯀꯌꯥ ꯌꯥꯝꯅ ꯇꯧꯈ꯭ꯔꯕꯒꯦ ꯍꯥꯏꯕꯒꯤ ꯆꯞ ꯆꯥꯕ ꯗꯇꯥ ꯍꯧꯖꯤꯛ ꯂꯩꯉꯥꯛꯇꯁꯨ ꯂꯩꯇꯦ꯫ ꯍꯧꯖꯤꯛ ꯃꯐꯝ ꯀꯌꯥꯗ ꯔꯤꯁꯦꯇꯜꯃꯦꯟ ꯇꯧꯅꯕꯁꯨ ꯌꯥꯎꯔꯦ꯫ ꯔꯤꯁꯦꯇꯜꯃꯦꯟ ꯇꯧꯕꯗ ꯋꯥꯒꯗꯕ ꯃꯐꯝ ꯈꯔꯁꯨ ꯑꯗꯨꯃꯛ ꯂꯩꯔꯤ ꯑꯃꯗꯤ ꯂꯩꯉꯥꯛꯅ ꯁꯦꯀ꯭ꯌꯨꯔꯤꯇꯤ ꯉꯥꯛꯂꯒ ꯍꯧꯖꯤꯛ ꯔꯤꯁꯦꯇꯜꯃꯦꯟ ꯇꯧꯕ ꯌꯥꯕ ꯃꯐꯝ ꯀꯌꯥꯁꯨ ꯂꯩꯔꯤ ꯍꯥꯏꯅ R.K. ꯅꯤꯃꯥꯏꯅ ꯐꯣꯡꯗꯣꯛꯈꯤ ꯍꯥꯏꯔꯤ꯫ ꯐꯦꯛꯁꯟ ꯑꯅꯤ ꯈꯨꯠ ꯊꯣꯛꯅꯕꯗ ꯑꯅꯤ ꯁꯤꯔꯦ, ꯑꯅꯤ ꯁꯣꯛꯂꯤ꯫ ꯖꯔꯈꯟꯒꯤ ꯆꯇ꯭ꯔꯥ ꯗꯤꯁꯇ꯭ꯔꯤꯛꯇ ꯃꯥꯋꯤꯁ ꯂꯨꯞ ꯑꯃꯒꯤ ꯐꯦꯛꯁꯟ ꯑꯅꯤꯒꯤ ꯃꯔꯛꯇ ꯊꯣꯛꯈꯤꯕ ꯈꯨꯠ ꯊꯣꯛꯅꯕꯒꯤ ꯊꯧꯗꯣꯛ ꯑꯃꯗ ꯀꯦꯗꯔ ꯑꯅꯤ ꯅꯣꯡꯃꯩꯅ ꯄꯥꯟꯗꯨꯅ ꯁꯤꯈꯤꯕꯒ ꯂꯣꯏꯅꯅ ꯑꯇꯣꯞꯄ ꯑꯅꯤꯅ ꯁꯣꯛꯂꯦ ꯍꯥꯏꯅ ꯁꯤꯅꯤꯌꯔ ꯄꯨꯂꯤꯁ ꯑꯣꯐꯤꯁꯔ ꯑꯃꯅ ꯐꯣꯡꯗꯣꯛꯈ꯭ꯔꯦ꯫ ꯆꯇ꯭ꯔꯥꯒꯤ ꯁꯨꯄꯔꯤꯟꯇꯦꯟꯗꯦꯟꯠ ꯑꯣꯐ ꯄꯨꯂꯤꯁ ꯁꯨꯃꯤꯠ ꯀꯨꯃꯥꯔ ꯑꯒꯔꯋꯥꯜꯅ ꯐꯣꯡꯗꯣꯛꯄꯒꯤ ꯃꯇꯨꯡ ꯏꯟꯅ, ꯈꯨꯠꯊꯣꯛꯅꯕꯒꯤ ꯊꯧꯗꯣꯛ ꯑꯗꯨ ꯅꯍꯥꯟ ꯅꯨꯃꯤꯗꯥꯡ ꯗꯤꯁꯇ꯭ꯔꯤꯛꯁꯤꯒꯤ ꯀꯨꯟꯗꯥ ꯄꯨꯂꯤꯁ ꯁ꯭ꯇꯦꯁꯟꯒꯤ ꯃꯅꯨꯡ ꯆꯟꯅ ꯂꯩꯕ ꯖꯦꯟꯗ꯭ꯔꯥ ꯈꯨꯟꯗ ꯂꯣꯅ ꯑꯊꯤꯡꯕ ꯊꯝꯈ꯭ꯔꯕ ꯇ꯭ꯔꯤꯇꯤꯌꯥ ꯁꯝꯃꯦꯂꯟ ꯄ꯭ꯔꯁꯇꯨꯇꯤ ꯀꯃꯤꯇꯤ, TSPꯒꯤ ꯐꯦꯛꯁꯟ ꯑꯃꯒꯤ ꯃꯔꯛꯇ ꯊꯣꯛꯈꯤꯕꯅꯤ꯫ SPꯅ ꯍꯥꯏꯈꯤ, ꯏꯁꯨ ꯈꯔꯒꯤ ꯃꯇꯥꯡꯗ TSPCꯒꯤ ꯐꯦꯛꯁꯟ ꯑꯅꯤꯒꯤ ꯃꯔꯛꯇ ꯊꯣꯛꯈꯤꯕ ꯈꯨꯠꯊꯣꯛꯅꯕꯒꯤ ꯊꯧꯗꯣꯛ ꯑꯗꯨꯗ ꯅꯛꯁꯂꯥꯏꯠ ꯑꯅꯤ ꯅꯣꯡꯃꯩꯅ ꯄꯥꯟꯗꯨꯅ ꯁꯤꯕꯒ ꯂꯣꯏꯅꯅ ꯑꯇꯣꯞꯄ ꯑꯅꯤꯅ ꯁꯣꯛꯈꯤ꯫ ꯂꯩꯈꯤꯗ꯭ꯔꯕ ꯅꯛꯁꯂꯥꯏꯠꯁꯤꯡ ꯑꯗꯨꯒꯤ ꯃꯃꯤꯡ ꯗꯦꯕꯦꯟꯗ꯭ꯔ ꯒꯥꯟꯖꯨ, ꯆꯍꯤ 40, ꯑꯃꯁꯨꯡ ꯁꯨꯗꯥꯃꯥꯟ ꯒꯥꯟꯖꯨ, ꯆꯍꯤ 35 ꯀꯧꯏ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯗꯦꯕꯦꯟꯗ꯭ꯔ ꯒꯥꯟꯖꯨ ꯀ꯭ꯔꯤꯃꯤꯅꯦꯜ ꯀꯦꯁ 30ꯗ ꯋꯥꯟꯇꯦꯗ ꯂꯥꯎꯔꯤꯕ ꯃꯤꯁꯛꯅꯤ꯫ ꯁꯣꯛꯂꯕꯁꯤꯡ ꯑꯗꯨꯅ ꯁ꯭ꯌꯥꯝ ꯕꯣꯇꯥ, ꯆꯍꯤ 30, ꯑꯃꯁꯨꯡ ꯕ꯭ꯔꯈꯗꯦꯕ ꯕꯣꯇꯥ ꯑꯦꯂꯥꯏꯁ ꯒꯣꯄꯥꯜ, ꯆꯍꯤ 25 ꯀꯧꯏ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯁ꯭ꯌꯥꯝ ꯕꯣꯇꯥ NIAꯒꯤ ꯀꯦꯁ ꯑꯃꯗ ꯑꯦꯀ꯭ꯌꯨꯁ ꯑꯣꯏꯔꯤꯕꯅꯤ꯫ SPꯅ ꯍꯥꯏꯈꯤ, ꯑꯁꯣꯛꯄ ꯑꯅꯤꯃꯛ ꯂꯥꯌꯦꯡꯅꯕ ꯔꯥꯟꯆꯤꯗ ꯂꯩꯕ ꯔꯥꯖꯦꯟꯗ꯭ꯔ ꯏꯟꯁꯇꯤꯇ꯭ꯌꯨꯠ ꯑꯣꯐ ꯃꯦꯗꯤꯀꯦꯜ ꯁꯥꯏꯟꯁ ꯊꯥꯈꯤꯕꯒ ꯂꯣꯏꯅꯅ ꯍꯧꯖꯤꯛ ꯃꯈꯣꯏꯒꯤ ꯐꯤꯕꯝ ꯈꯨꯗꯣꯡ ꯊꯤꯅꯤꯡꯉꯥꯏ ꯑꯣꯏꯗ꯭ꯔꯤ꯫ ꯍꯧꯖꯤꯛ ꯊꯧꯗꯣꯛ ꯑꯗꯨꯒꯤ ꯃꯇꯥꯡꯗ ꯊꯤꯒꯠꯄꯒꯤ ꯊꯕꯛ ꯆꯠꯊꯔꯤ ꯍꯥꯏꯅꯁꯨ ꯃꯍꯥꯛꯅ ꯐꯣꯡꯗꯣꯛꯂꯤ꯫ ꯄꯟꯕ ꯌꯥꯕꯗꯤ, TSPC ꯑꯁꯤ ꯂꯣꯅ ꯑꯊꯤꯡꯕ ꯊꯝꯈ꯭ꯔꯕ CPI ꯃꯥꯋꯤꯁꯇꯒꯤ ꯃꯆꯦꯠ ꯇꯥꯔꯒ ꯁꯦꯝꯈꯤꯕꯅꯤ꯫ ꯃ꯭ꯌꯥꯟꯃꯥꯔ ꯏꯂꯦꯛꯁꯟ, USDPꯅ ꯆꯥꯎꯅ ꯃꯥꯏ ꯄꯥꯛꯀꯅꯤ ꯍꯥꯏꯅ ꯀ꯭ꯂꯦꯝ ꯇꯧꯈ꯭ꯔꯦ꯫ ꯃ꯭ꯌꯥꯟꯃꯥꯔꯗ ꯅꯣꯡꯃꯥꯏꯖꯤꯡ ꯅꯨꯃꯤꯠꯇ ꯑꯍꯥꯟꯕ ꯇꯥꯡꯀꯛꯀꯤ ꯚꯣꯠ ꯊꯥꯗꯅꯈꯤꯕ ꯑꯗꯨꯗ ꯃꯤꯂꯤꯇꯔꯤꯅ ꯇꯣꯡꯁꯤꯜꯂꯤꯕ Union Solidarity and Development Party, USDPꯅ ꯆꯥꯎꯅ ꯃꯥꯏ ꯄꯥꯛꯀꯅꯤ ꯍꯥꯏꯅ ꯀ꯭ꯂꯦꯝ ꯇꯧꯈ꯭ꯔꯦ꯫ ꯂꯩꯕꯥꯛ ꯑꯗꯨꯗ ꯚꯣꯠ ꯃꯁꯤꯡ ꯊꯤꯗꯨꯅ ꯑꯣꯐꯤꯁꯤꯌꯦꯜ ꯑꯣꯏꯅ ꯐꯜ ꯂꯥꯎꯊꯣꯛꯇ꯭ꯔꯕꯁꯨ ꯄꯥꯔꯇꯤ ꯑꯁꯤꯅ ꯆꯥꯎꯅ ꯃꯥꯏ ꯄꯥꯛꯀꯅꯤ ꯍꯥꯏꯅ ꯐꯣꯡꯗꯣꯛꯈꯤꯕꯅꯤ꯫ ꯃ꯭ꯌꯥꯟꯃꯥꯔꯒꯤ ꯖꯨꯟꯇꯥ ꯂꯩꯉꯥꯛꯅ ꯁꯤꯟꯗꯨꯅ ꯄꯥꯡꯊꯣꯛꯈꯤꯕ ꯃꯤꯈꯜ ꯑꯗꯨ ꯔꯦꯖꯤꯝꯅ ꯀꯟꯇ꯭ꯔꯣꯜ ꯇꯧꯕ ꯁꯤꯇꯤ 102ꯗ ꯑꯍꯥꯟꯕ ꯇꯥꯡꯀꯛꯀꯤ ꯚꯣꯠ ꯑꯗꯨ ꯅꯣꯡꯃꯥꯏꯖꯤꯡ ꯅꯨꯃꯤꯠꯇ ꯊꯥꯗꯅꯕ ꯂꯣꯏꯁꯤꯟꯈꯤ꯫ ꯄꯥꯡꯊꯣꯛꯈꯤꯕ ꯃꯤꯈꯜ ꯑꯗꯨꯗ ꯌꯥꯡꯒꯣꯟ ꯌꯥꯎꯅ ꯑꯆꯧꯕ ꯁꯤꯇꯤꯁꯤꯡꯗ ꯚꯣꯠ ꯊꯥꯗꯅꯕ ꯊꯣꯛꯄꯒꯤ ꯆꯥꯡ ꯌꯥꯝꯅ ꯅꯦꯝꯂꯤ꯫ ꯖꯨꯟꯇꯥꯅ ꯀꯟꯇ꯭ꯔꯣꯜ ꯇꯧꯔꯒ ꯂꯩꯔꯤꯕ ꯌꯨꯅꯤꯌꯟ ꯏꯂꯦꯛꯁꯟ ꯀꯃꯤꯁꯟꯅ ꯁꯔꯇꯤꯐꯥꯏ ꯇꯧꯔꯕ ꯃꯤꯈꯜꯒꯤ ꯐꯜ ꯂꯥꯎꯊꯣꯛꯇ꯭ꯔꯕꯁꯨ, ꯑꯍꯥꯟꯕꯒꯤ ꯑꯣꯏꯅ ꯊꯥꯗꯣꯔꯛꯄ ꯇꯦꯂꯤ ꯑꯃꯁꯨꯡ ꯄꯣꯂꯤꯇꯤꯀꯦꯜ ꯄꯥꯔꯇꯤꯁꯤꯡꯒꯤ ꯁ꯭ꯇꯦꯠꯃꯦꯟꯠꯁꯤꯡꯗ USDPꯅ ꯃꯤꯈꯜ ꯄꯥꯡꯊꯣꯛꯈꯤꯕ ꯀꯣꯟꯁꯇꯤꯇ꯭ꯋꯦꯟꯁꯤꯁꯤꯡ ꯑꯁꯤꯗ ꯆꯥꯎꯅ ꯃꯥꯏ ꯄꯥꯛꯀꯅꯤ ꯍꯥꯏꯅ ꯎꯠꯂꯤ꯫ USDP ꯁꯣꯔꯁꯀꯤ ꯃꯇꯨꯡ ꯏꯟꯅ, ꯍꯥꯟꯅ ꯔꯦꯖꯤꯝꯒꯤ ꯗꯤꯄꯨꯇꯤ ꯄ꯭ꯔꯥꯏꯝ ꯃꯤꯅꯤꯁꯇꯔ ꯑꯃꯁꯨꯡ ꯗꯤꯐꯦꯟꯁ ꯃꯤꯅꯤꯁꯇꯔ ꯑꯣꯏꯔꯝꯕ ꯑꯃꯁꯨꯡ ꯍꯥꯟꯅꯒꯤ ꯂꯦꯐꯇꯦꯅꯦꯟꯠ ꯖꯦꯅꯔꯦꯜ ꯃ꯭ꯌꯥ ꯇꯨ ꯎꯅ ꯃꯟꯗꯂꯦ ꯔꯤꯖꯟꯒꯤ ꯄ꯭ꯌꯥꯟ ꯎ ꯋꯤꯟ ꯇꯥꯎꯟꯁꯤꯞꯇ ꯂꯋꯥꯔ ꯍꯥꯎꯁ ꯁꯤꯠ ꯐꯪꯂꯒꯅꯤ ꯍꯥꯏꯔꯤ꯫ ꯃꯍꯥꯛꯅ ꯊꯥꯗꯈꯤꯕ ꯚꯣꯠꯀꯤ ꯇꯪꯈꯥꯏ ꯍꯦꯟꯅ ꯐꯪꯕ ꯉꯝꯈꯤ ꯍꯥꯏꯔꯤ꯫ USDPꯒꯤ ꯖꯦꯅꯔꯦꯜ ꯁꯦꯀ꯭ꯔꯦꯇꯔꯤ ꯊꯣꯡ ꯑꯥꯏꯌꯦꯅ ꯍꯥꯏ, ꯄꯥꯔꯇꯤꯒꯤ ꯄꯔꯐꯣꯔꯃꯦꯟꯁ ꯑꯁꯤ ꯌꯥꯝꯅ ꯐꯔꯤ ꯍꯥꯏꯔꯤ꯫ ꯑꯗꯨꯝ ꯑꯣꯏꯅꯃꯛ, ꯃꯔꯤꯛ ꯆꯨꯝꯕ ꯐꯤꯒꯔ ꯄꯤꯌꯨ ꯍꯥꯏꯕꯗꯤ ꯌꯥꯈꯤꯗꯦ꯫ ꯍꯧꯖꯤꯛ ꯐꯥꯎꯕꯒꯤ ꯑꯣꯏꯅ ꯄꯥꯔꯇꯤꯒꯤ ꯄꯔꯐꯣꯔꯃꯦꯟꯁ ꯐꯔꯤ꯫ ꯂꯩꯕꯥꯛ ꯑꯁꯤꯒꯤ ꯑꯣꯏꯅ ꯃꯤꯈꯜꯒꯤ ꯐꯜ ꯂꯥꯎꯊꯣꯛꯇ꯭ꯔꯤ꯫ ꯑꯗꯨꯝ ꯑꯣꯏꯅꯃꯛ, ꯃꯄꯥꯟ ꯊꯣꯡꯒꯤ ꯑꯣꯏꯕ ꯃꯤꯠꯌꯦꯡꯗ ꯐꯤꯕꯝ ꯐꯔꯤ ꯍꯥꯏꯈꯤ꯫ ꯅꯣꯡꯃꯥꯏꯖꯤꯡ ꯅꯨꯃꯤꯠꯇ ꯚꯣꯠ ꯊꯥꯗꯅꯕ ꯍꯦꯛ ꯂꯣꯏꯈꯤꯕꯒ USDP ꯄꯥꯔꯇꯤꯅ ꯃꯤꯈꯜꯗ ꯃꯈꯣꯏꯅ ꯂꯩꯕꯥꯛ ꯑꯗꯨ ꯁꯤꯟꯕ ꯊꯨꯡꯅ ꯆꯥꯎꯅ ꯃꯥꯏ ꯄꯥꯛꯀꯅꯤ ꯍꯥꯏꯅ ꯐꯣꯡꯅ ꯃꯤꯌꯥꯝ ꯃꯃꯥꯡꯗ ꯀ꯭ꯂꯦꯝ ꯇꯧꯈꯤ꯫ ꯅꯦꯄꯤꯇꯥꯎꯒꯤ USDP ꯄꯥꯔꯇꯤꯒꯤ ꯆꯤꯌꯔꯃꯦꯟ ꯁ꯭ꯋꯦꯅ ꯍꯥꯏ, ꯄꯥꯔꯇꯤ ꯑꯁꯤꯅ ꯁ꯭ꯇꯦꯠ ꯑꯃꯁꯨꯡ ꯔꯤꯖꯟ ꯑꯌꯥꯝꯕꯗ ꯃꯥꯏ ꯄꯥꯛꯀꯅꯤ꯫ ꯂꯩꯕꯥꯛ ꯑꯗꯨꯒꯤ ꯀꯣꯅꯨꯡꯗ ꯂꯩꯕ ꯄꯕꯥꯊꯤꯔꯤ ꯇꯥꯎꯟꯁꯤꯞꯇ ꯄꯣꯂꯤꯡ ꯁ꯭ꯇꯦꯁꯟ 76 ꯂꯩꯕꯗ ꯃꯔꯤꯈꯛ ꯃꯥꯏ ꯊꯤꯒꯅꯤ ꯑꯃꯁꯨꯡ 72ꯗ ꯄꯥꯔꯇꯤ ꯑꯁꯤꯅ ꯃꯥꯏ ꯄꯥꯛꯀꯅꯤ꯫ ꯅꯦꯄꯤꯇꯥꯎ ꯌꯨꯅꯤꯌꯟ ꯇꯦꯔꯤꯇꯣꯔꯤꯗ ꯂꯩꯕ ꯇꯥꯎꯟꯁꯤꯞ ꯅꯤꯄꯥꯟꯅ ꯄꯥꯔꯇꯤ ꯑꯁꯤꯅ ꯆꯥꯎꯅ ꯃꯥꯏ ꯄꯥꯛꯀꯅꯤ꯫ ꯃꯍꯥꯛꯅ ꯍꯥꯏ, ꯃꯈꯣꯏꯒꯤ ꯄꯥꯔꯇꯤꯅ ꯔꯥꯈꯥꯏꯟ ꯁ꯭ꯇꯦꯠꯇ ꯆꯥꯎꯅ ꯃꯥꯏ ꯄꯥꯛꯄꯒ ꯂꯣꯏꯅꯅ ꯌꯥꯡꯒꯣꯟ ꯑꯃꯁꯨꯡ ꯃꯥꯒꯋꯦ ꯔꯤꯖꯟ ꯂꯣꯏꯅꯅ ꯀꯔꯦꯟ, ꯀꯔꯦꯟꯃꯤ, ꯃꯣꯟ, ꯀꯥꯆꯤꯟ ꯑꯃꯁꯨꯡ ꯅꯣꯡꯄꯣꯛ ꯊꯪꯕ ꯁꯟ ꯁ꯭ꯇꯦꯠꯁꯤꯡꯗ ꯄꯥꯔꯇꯤ ꯑꯁꯤꯅ ꯆꯥꯎꯅ ꯃꯥꯏ ꯄꯥꯛꯀꯅꯤ ꯍꯥꯏꯔꯤ꯫ ꯑꯗꯨꯝ ꯑꯣꯏꯅꯃꯛ, ꯃꯐꯝ ꯈꯔꯒꯤ ꯐꯜ ꯈꯪꯗꯣꯛꯅꯕ ꯍꯣꯠꯅꯔꯤ ꯍꯥꯏꯔꯤ꯫ ꯔꯥꯈꯥꯏꯟ ꯁ꯭ꯇꯦꯠꯀꯤ ꯗꯤꯁꯇ꯭ꯔꯤꯛ 17ꯀꯤ ꯃꯅꯨꯡꯗ ꯃꯤꯂꯤꯇꯔꯤꯅ ꯈꯨꯗꯨꯝ ꯆꯟꯕ ꯇꯥꯎꯟꯁꯤꯞ ꯑꯍꯨꯝ, ꯁꯤꯇ꯭ꯋꯦ, ꯀ꯭ꯌꯥꯎꯈꯥꯐꯤꯌꯣ ꯑꯃꯁꯨꯡ ꯃꯅꯥꯎ ꯈꯛꯇꯃꯛ ꯑꯍꯥꯟꯕ ꯇꯥꯡꯀꯛꯀꯤ ꯃꯤꯈꯜ ꯄꯥꯡꯊꯣꯛꯈꯤ꯫ ꯂꯦꯝꯍꯧꯔꯤꯕ ꯇꯥꯎꯟꯁꯤꯞ 14 ꯑꯁꯤꯗꯤ ꯑꯔꯥꯀꯥꯟ ꯑꯥꯔꯃꯤꯅ ꯄꯥꯏꯁꯤꯟꯗꯨꯅ ꯂꯩꯔꯤ꯫ ꯑꯔꯥꯀꯥꯟ ꯐ꯭ꯔꯟꯠ ꯄꯥꯔꯇꯤꯒꯤ ꯗꯣꯛꯇꯔ ꯑꯥꯏꯌꯦ ꯃꯑꯣꯡꯅ ꯍꯥꯏ, USDPꯅ ꯁ꯭ꯇꯦꯠ ꯑꯁꯤꯗ ꯂꯤꯗ ꯇꯧꯔꯕ ꯌꯥꯏ ꯍꯥꯏꯅ ꯎꯔꯤ꯫ ꯑꯗꯨꯝ ꯑꯣꯏꯅꯃꯛ, ꯍꯧꯖꯤꯛ ꯐꯥꯎꯕꯗꯤ ꯑꯁꯦꯡꯕ ꯃꯤꯈꯜꯒꯤ ꯐꯜ ꯂꯥꯛꯇ꯭ꯔꯤ꯫ ꯄꯣꯂꯤꯡ ꯁ꯭ꯇꯦꯁꯟꯒꯤ ꯄꯨꯟꯁꯤꯟꯕ ꯐꯜ ꯑꯗꯨ ꯐꯪꯕ ꯉꯝꯗ꯭ꯔꯤ꯫ ꯑꯗꯨꯝ ꯑꯣꯏꯅꯃꯛ, USDPꯅ ꯂꯨꯆꯤꯡꯂꯤ ꯑꯃꯁꯨꯡ ꯄꯥꯔꯇꯤ ꯑꯁꯤꯅ ꯃꯈꯥ ꯇꯥꯊꯔꯒ ꯆꯠꯂꯤ꯫ ꯕꯪꯒ꯭ꯂꯥꯗꯦꯁꯇ ꯍꯤꯟꯗꯨꯒꯤ ꯌꯨꯝ ꯃꯉꯥ ꯃꯩ ꯆꯥꯛꯈ꯭ꯔꯦ꯫ ꯕꯪꯒ꯭ꯂꯥꯗꯦꯁꯀꯤ ꯃꯨꯁꯂꯤꯝꯁꯤꯡꯅ ꯅꯝꯅ ꯈꯨꯟꯗꯥꯕ ꯐꯤꯔꯣꯖꯄꯨꯔ ꯗꯤꯁꯇ꯭ꯔꯤꯛꯀꯤ ꯃꯅꯨꯡꯗ ꯂꯩꯕ ꯗꯨꯝꯔꯤ ꯇꯥꯂꯥ ꯈꯨꯜꯗ ꯂꯩꯕ ꯍꯤꯟꯗꯨꯒꯤ ꯌꯨꯝ ꯃꯉꯥ ꯃꯩꯅ ꯆꯥꯛꯈ꯭ꯔꯦ꯫ ꯊꯧꯗꯣꯛ ꯑꯗꯨ ꯗꯤꯁꯦꯝꯕꯔ 28ꯗ ꯊꯣꯛꯈꯤꯕꯅꯤ꯫ ꯂꯝꯗꯝ ꯑꯗꯨꯒꯤ ꯑꯣꯊꯣꯔꯤꯇꯤꯒꯤ ꯄꯥꯎꯒꯤ ꯃꯇꯨꯡ ꯏꯟꯅ ꯃꯩ ꯑꯗꯨ ꯀꯝꯗꯧꯅ ꯆꯥꯛꯈꯤꯕꯅꯣ ꯍꯥꯏꯕ ꯆꯞ ꯆꯥꯅ ꯈꯪꯕ ꯉꯝꯗ꯭ꯔꯤ꯫ ꯑꯗꯨꯝ ꯑꯣꯏꯅꯃꯛ, ꯔꯤꯄꯣꯔꯠꯀꯤ ꯃꯇꯨꯡ ꯏꯟꯅ ꯃꯤꯑꯣꯏ ꯈꯔꯅ ꯀꯥ ꯑꯃꯗ ꯐꯤꯔꯣꯜꯁꯤꯡ ꯀꯥ ꯑꯃꯗ ꯄꯨꯂꯞ ꯄꯩꯁꯤꯜꯂꯒ ꯃꯩ ꯊꯥꯈꯤ, ꯂꯣꯏꯅꯅ ꯃꯩ ꯑꯗꯨ ꯊꯨꯅ ꯌꯥꯡꯅ ꯁꯟꯗꯣꯔꯛꯈꯤꯕꯅꯤ꯫ NDTVꯅ ꯐꯣꯟꯒꯤ ꯈꯨꯠꯊꯥꯡꯗ ꯙꯥꯀꯥꯗ ꯂꯩꯕ ꯁꯍꯥꯒꯤ ꯏꯃꯨꯡ ꯃꯅꯨꯡꯒ ꯋꯥꯔꯤ ꯁꯥꯟꯅꯕꯗ ꯍꯥꯏ, ꯃꯈꯣꯏ ꯑꯀꯤꯕ ꯍꯧꯖꯤꯛꯁꯨ ꯀꯣꯛꯇ꯭ꯔꯤ꯫ ꯃꯈꯣꯏ ꯋꯥꯐꯝꯁꯤꯡ ꯑꯗꯨ ꯐꯣꯡꯗꯣꯛꯎ ꯍꯥꯏꯕ ꯌꯥꯗꯕꯒ ꯂꯣꯏꯅꯅ ꯃꯩ ꯑꯗꯨ ꯀꯝꯗꯧꯅ ꯍꯧꯔꯛꯈꯤꯕꯅꯣ ꯍꯥꯏꯕ ꯈꯪꯕ ꯉꯝꯗ꯭ꯔꯤ꯫ ꯄꯨꯂꯤꯁꯅ ꯍꯤꯔꯝ ꯑꯗꯨꯒꯤ ꯃꯇꯥꯡꯗ ꯊꯤꯖꯤꯜꯂꯤ ꯍꯥꯏꯅ ꯐꯣꯡꯗꯣꯛꯈꯤ꯫ ꯏꯃꯨꯡ ꯃꯅꯨꯡꯒꯤ ꯃꯤꯑꯣꯏꯁꯤꯡꯅ ꯍꯥꯏ, ꯃꯈꯣꯏꯒꯤ ꯌꯨꯝ ꯑꯗꯨ ꯃꯄꯥꯟꯗꯒꯤ ꯊꯣꯡ ꯂꯣꯟꯁꯤꯜꯂꯝꯕꯅ ꯃꯔꯝ ꯑꯣꯏꯔꯒ ꯃꯈꯣꯏ ꯌꯨꯝꯒꯤ ꯃꯅꯨꯡꯗꯒꯤ ꯊꯣꯛꯄ ꯌꯥꯗꯅ ꯂꯩꯈꯤ꯫ ꯏꯃꯨꯡ ꯑꯗꯨꯒꯤ ꯃꯤꯑꯣꯏ ꯅꯤꯄꯥꯟꯃꯛ ꯇꯤꯟ ꯁꯤꯠ ꯑꯃꯁꯨꯡ ꯋꯥꯒꯤ ꯐꯛꯂꯥꯡ ꯑꯗꯨ ꯀꯛꯊꯠꯂꯒ ꯊꯣꯛꯂꯛꯈꯤꯕꯅꯤ꯫ ꯑꯗꯨꯝ ꯑꯣꯏꯅꯃꯛ, ꯃꯈꯣꯏꯒꯤ ꯌꯨꯝꯁꯤꯡ ꯑꯃꯁꯨꯡ ꯑꯇꯩ ꯄꯣꯠꯂꯝꯁꯤꯡ ꯑꯗꯨ ꯎꯠ ꯑꯣꯟꯈ꯭ꯔꯦ ꯑꯃꯁꯨꯡ ꯌꯨꯝꯗ ꯂꯣꯏꯕ ꯁꯥꯁꯤꯡꯁꯨ ꯂꯣꯏꯅ ꯍꯥꯠꯈ꯭ꯔꯦ꯫ ꯊꯧꯗꯣꯛ ꯊꯣꯛꯂꯤꯕ ꯃꯐꯝ ꯑꯗꯨ ꯂꯩꯕꯥꯛ ꯑꯗꯨꯒꯤ ꯀꯣꯅꯨꯡ ꯙꯥꯀꯥꯗꯒꯤ ꯀꯤꯂꯣꯃꯤꯇꯔ 240 ꯔꯣꯝ ꯂꯥꯞꯄ ꯃꯐꯝꯗꯅꯤ꯫ ꯐꯤꯔꯣꯖꯄꯨꯔꯒꯤ ꯁꯨꯄꯔꯤꯟꯇꯦꯟꯗꯦꯟꯠ ꯑꯣꯐ ꯄꯨꯂꯤꯁ ꯃꯨꯍꯝꯃꯗ ꯃꯟꯖꯨꯔ ꯑꯍꯥꯅꯝ ꯁꯤꯗꯤꯀꯤꯅ ꯊꯧꯗꯣꯛ ꯊꯣꯛꯐꯝ ꯑꯗꯨꯗ ꯆꯠꯇꯨꯅ ꯊꯧꯗꯣꯛ ꯑꯗꯨꯒꯤ ꯃꯇꯥꯡꯗ ꯀꯨꯞꯅ ꯊꯤꯒꯠꯀꯅꯤ ꯍꯥꯏꯅ ꯐꯣꯡꯗꯣꯛꯈꯤ ꯍꯥꯏꯔꯤ꯫ ꯊꯧꯗꯣꯛ ꯑꯗꯨꯒ ꯃꯔꯤ ꯂꯩꯅꯅ ꯆꯤꯡꯅꯕ ꯃꯤꯑꯣꯏ ꯃꯉꯥ ꯄꯨꯂꯤꯁꯅ ꯐꯥꯔꯦ꯫ ꯂꯦꯝꯍꯧꯔꯤꯕ ꯑꯇꯩ ꯃꯤꯑꯣꯏꯁꯤꯡꯁꯨ ꯐꯥꯅꯕ ꯊꯕꯛ ꯂꯧꯈꯠꯂꯤ, ꯂꯣꯏꯅꯅ ꯀꯦꯁ ꯑꯗꯨꯒꯤ ꯃꯇꯥꯡꯗ ꯊꯤꯖꯤꯟꯕ ꯍꯧꯔꯦ ꯍꯥꯏꯔꯤ꯫ ꯊꯧꯗꯣꯛ ꯑꯗꯨꯒꯤ ꯚꯤꯗꯤꯑꯣꯁꯤꯡ ꯁꯣꯁꯤꯌꯦꯜ ꯃꯤꯗꯤꯌꯥꯗ ꯚꯥꯏꯔꯦꯜ ꯆꯠꯈꯤ꯫ ꯃꯩ ꯑꯗꯨ ꯄꯥꯛ ꯁꯟꯅ ꯁꯟꯗꯣꯔꯛꯄꯅ ꯃꯔꯝ ꯑꯣꯏꯔꯒ ꯃꯗꯨ ꯃꯨꯊꯠꯅꯕ ꯃꯤꯌꯥꯝꯅ ꯍꯣꯠꯅꯔꯤꯕ ꯑꯗꯨ ꯚꯤꯗꯤꯑꯣꯗ ꯎꯈꯤ꯫ Human Right Congress for Bangladesh Minoritesꯀꯤ ꯔꯤꯄꯣꯔꯠꯅ ꯍꯥꯏ, ꯆꯍꯤ ꯑꯁꯤꯒꯤ ꯖꯨꯟ ꯊꯥꯗꯒꯤ ꯗꯤꯁꯦꯝꯕꯔ ꯊꯥ ꯐꯥꯎꯕꯗ ꯂꯩꯕꯥꯛ ꯑꯗꯨꯗ ꯍꯤꯟꯗꯨ ꯃꯥꯏꯅꯣꯔꯤꯇꯤꯁꯤꯡꯒꯤ ꯃꯥꯌꯣꯛꯇ ꯆꯠꯊꯕ ꯇꯝꯊꯤꯕ ꯊꯧꯗꯣꯛ 71 ꯔꯣꯝ ꯊꯣꯛꯈ꯭ꯔꯦ꯫ HRCBMꯅ ꯗꯤꯁꯇ꯭ꯔꯤꯛ 30 ꯍꯦꯟꯕꯗ ꯊꯣꯛꯈꯤꯕ ꯊꯧꯗꯣꯛꯁꯤꯡ ꯗꯣꯀꯨꯃꯦꯟꯇꯦꯁꯟ ꯇꯧꯗꯨꯅ ꯂꯩꯔꯤ꯫ ꯔꯤꯄꯣꯔꯠꯁꯤꯡꯒꯤ ꯃꯇꯨꯡ ꯏꯟꯅ ꯐꯨꯔꯨꯞꯁꯤꯡꯒꯤ ꯃꯊꯛꯇ ꯆꯠꯊꯕ ꯑꯦꯇꯦꯛꯁꯤꯡ ꯑꯁꯤ ꯊꯣꯛꯈ꯭ꯔꯕ ꯃꯇꯨꯡꯗ ꯄꯨꯂꯤꯁꯅ ꯊꯕꯛ ꯂꯧꯈꯠꯂꯤ ꯑꯃꯁꯨꯡ ꯆꯩꯔꯥꯛ ꯄꯤꯔꯤ ꯍꯥꯏꯔꯤ꯫ ꯏꯕꯨꯙꯧ ꯊꯥꯡꯖꯤꯡꯒꯤ ꯂꯥꯏꯐꯝꯂꯦꯟꯅ ꯌꯨꯡꯁꯤꯜꯂꯤꯕ ꯈ꯭ꯔꯤꯁꯇꯤꯌꯥꯟ ꯀ꯭ꯔꯣꯁ ꯂꯧꯊꯣꯛꯍꯟꯅꯅꯕ ꯒꯣꯚꯔꯅꯔꯗ ꯑꯃꯨꯛ ꯍꯟꯅ ꯇꯛꯁꯤꯟꯈ꯭ꯔꯦ꯫ CPPKT, Committee on Protection and Preservation of the Historical Right of Koubru and Thangjing Hills Rangeꯅ ꯊꯥꯡꯖꯤꯡ ꯆꯤꯡꯗ ꯂꯩꯔꯤꯕ ꯏꯕꯨꯙꯧ ꯊꯥꯡꯖꯤꯡꯒꯤ ꯂꯥꯏꯐꯝꯂꯦꯟꯅ ꯌꯨꯡꯁꯤꯜꯂꯤꯕ ꯈ꯭ꯔꯤꯁꯇꯤꯌꯥꯟ ꯀ꯭ꯔꯣꯁ ꯈꯨꯗꯛꯇ ꯂꯧꯊꯣꯛꯅꯕ ꯋꯥꯐꯝ ꯌꯥꯎꯅ ꯀꯧꯕ꯭ꯔꯨ ꯑꯃꯁꯨꯡ ꯃꯥꯏꯀꯩ ꯃꯔꯤ ꯉꯥꯛꯂꯤꯕ ꯁꯦꯡꯂꯕ ꯂꯥꯏꯐꯝꯂꯦꯟꯁꯤꯡꯗ ꯃꯩꯇꯩ ꯃꯤꯇꯩꯁꯤꯡꯅ ꯃꯇꯝ ꯃꯇꯝꯒꯤ ꯏꯔꯥꯠ ꯊꯧꯅꯤ ꯊꯧꯔꯝ ꯄꯥꯡꯊꯣꯛꯄ ꯌꯥꯍꯜꯂꯨ ꯍꯥꯏꯕ ꯗꯤꯃꯥꯟ ꯌꯥꯎꯕ ꯃꯦꯃꯣꯔꯦꯟꯗꯝ ꯑꯃ ꯒꯣꯚꯔꯅꯔ ꯑꯖꯌ ꯀꯨꯃꯥꯔ ꯚꯜꯂꯥꯗ ꯄꯤꯁꯤꯟꯈ꯭ꯔꯦ꯫ ꯒꯣꯚꯔꯅꯔꯅ ꯃꯃꯥꯡꯗ ꯄꯤꯈꯤꯕ ꯊꯥꯖꯕ ꯑꯃꯒꯤ ꯀꯃꯤꯇꯤꯒꯤ ꯗꯤꯃꯥꯟꯁꯤꯡ ꯊꯕꯛꯇ ꯑꯣꯟꯊꯣꯔꯛꯇꯕ ꯇꯥꯔꯕꯗꯤ ꯃꯤꯌꯥꯝꯒ ꯂꯣꯏꯅꯅ ꯑꯀꯟꯕ ꯈꯣꯡꯖꯪ ꯆꯪꯁꯤꯜꯂꯒꯅꯤ ꯍꯥꯏꯔꯤ꯫ CPPKBꯒꯤ ꯁꯦꯀ꯭ꯔꯦꯇꯔꯤ Y ꯁ꯭ꯌꯥꯝꯅ ꯍꯥꯏ, ꯏꯪ 2023ꯒꯤ ꯃꯦ 3ꯗꯒꯤ ꯊꯣꯛꯂꯛꯈꯤꯕ ꯏꯔꯥꯡ ꯑꯁꯤꯅ ꯃꯔꯝ ꯑꯣꯏꯔꯒ ꯏꯕꯨꯙꯧ ꯊꯥꯡꯖꯤꯡ ꯂꯥꯏꯐꯝꯂꯦꯟ, ꯀꯧꯕ꯭ꯔꯨ ꯂꯥꯏꯐꯝꯂꯦꯟ ꯌꯥꯎꯅ ꯃꯥꯏꯀꯩ ꯃꯔꯤ ꯉꯥꯛꯂꯤꯕ ꯂꯥꯏꯐꯝꯂꯦꯟꯁꯤꯡ ꯑꯁꯤꯗ ꯃꯤꯇꯩꯁꯤꯡꯅ ꯀꯥꯗꯨꯅ ꯏꯔꯥꯠ ꯊꯧꯅꯤ ꯄꯥꯡꯊꯣꯛꯄ ꯌꯥꯗꯅ ꯂꯩꯔꯛꯂꯤ꯫ ꯀꯨꯀꯤ ꯅꯥꯔꯀꯣ ꯇꯦꯔꯣꯔꯤꯁꯠꯁꯤꯡꯅ ꯏꯕꯨꯙꯧ ꯊꯥꯡꯖꯤꯡꯒꯤ ꯂꯥꯏꯐꯝꯂꯦꯟꯗ ꯈ꯭ꯔꯤꯁꯇꯤꯌꯥꯟ ꯀ꯭ꯔꯣꯁ ꯌꯨꯡꯁꯤꯜꯂꯛꯄ ꯊꯧꯑꯣꯡ ꯆꯠꯊꯔꯛꯂꯤꯕꯁꯤ ꯇꯧꯍꯟꯗꯅꯕ ꯀꯃꯤꯇꯤ ꯑꯁꯤꯒꯤ ꯃꯥꯏꯀꯩꯗꯒꯤ ꯍꯥꯟꯅꯒꯤ ꯆꯤꯐ ꯃꯤꯅꯤꯁꯇꯔ ꯌꯥꯎꯅ ꯒꯣꯚꯔꯅꯔꯗ ꯀꯌꯥꯔꯛ ꯍꯟꯅ ꯃꯦꯃꯣꯔꯦꯟꯗꯝ ꯄꯤꯁꯤꯟꯈ꯭ꯔꯦ ꯍꯥꯏꯔꯤ꯫ ꯃꯍꯥꯛꯅ ꯍꯥꯏ, ꯆꯍꯤ ꯑꯁꯤꯒꯤ ꯍꯧꯈꯤꯕ ꯑꯦꯄ꯭ꯔꯤꯜ ꯊꯥꯗ ꯕꯤꯁꯅꯨꯄꯨꯔ ꯗꯤꯁꯇ꯭ꯔꯤꯛꯀꯤ ꯗꯤꯄꯨꯇꯤ ꯀꯃꯤꯁꯅꯔ ꯑꯃꯁꯨꯡ SP ꯌꯥꯎꯅ ꯄꯨꯟꯅ ꯐꯝꯃꯤꯟꯅꯈꯤꯕ ꯃꯤꯐꯝ ꯑꯃꯗ ꯒꯣꯚꯔꯅꯔꯅ ꯇꯣꯉꯥꯟ ꯇꯣꯉꯥꯟꯕ ꯋꯥꯐꯝꯁꯤꯡ ꯊꯕꯛ ꯑꯣꯏꯅ ꯑꯣꯟꯊꯣꯛꯀꯅꯤ ꯍꯥꯏꯕꯒꯤ ꯊꯥꯖꯕ ꯄꯤꯔꯛꯈꯤꯕ ꯂꯩ꯫ ꯃꯗꯨꯗ ꯌꯥꯎꯔꯤꯕꯁꯤꯡꯗꯤ ꯊꯥꯡꯖꯤꯡ ꯂꯥꯏꯐꯝꯂꯦꯟꯒꯤ ꯑꯀꯣꯏꯕ ꯂꯝ ꯍꯦꯛꯇꯔ 4 ꯁꯝꯕꯜ ꯈꯥꯕ, PMGSYꯒꯤ ꯃꯈꯥꯗ ꯂꯥꯏꯐꯝꯂꯦꯟ ꯑꯁꯤꯒꯤ ꯂꯝꯕꯤ ꯕ꯭ꯂꯦꯛ ꯇꯣꯄꯤꯡ ꯇꯧꯕ, ꯂꯥꯏꯐꯝꯂꯦꯟ ꯑꯁꯤꯒꯤ ꯑꯅꯛꯄꯗ ꯂꯩꯔꯤꯕ ꯀꯨꯀꯤ ꯈꯨꯠꯂꯥꯏ ꯄꯥꯏꯕꯁꯤꯡ ꯇꯥꯛꯊꯣꯛꯄ ꯑꯃꯁꯨꯡ CRPF ꯊꯝꯗꯨꯅ ꯃꯐꯝꯁꯤꯡ ꯉꯥꯛꯁꯤꯜꯍꯟꯕ ꯍꯥꯏꯕꯁꯤ ꯑꯁꯤ ꯌꯥꯎꯏ꯫ ꯂꯥꯏꯕꯛ ꯊꯤꯕꯗꯤ ꯒꯣꯚꯔꯅꯔꯅ ꯄꯤꯔꯛꯈꯤꯕ ꯊꯥꯖꯕ ꯑꯗꯨ ꯆꯍꯤ ꯐꯥꯖꯤꯜꯂꯛꯀꯗꯧꯔꯕ ꯐꯥꯎꯕ ꯊꯕꯛ ꯑꯣꯏꯅ ꯑꯣꯟꯊꯣꯛꯇꯅ ꯂꯩꯔꯤ꯫ ꯍꯤꯔꯝ ꯑꯁꯤꯒꯤ ꯃꯇꯥꯡꯗ ꯊꯥ ꯑꯁꯤꯒꯤ ꯍꯧꯈꯤꯕ 16ꯇ ꯑꯃꯨꯛ ꯍꯟꯅ ꯒꯣꯚꯔꯅꯔꯗ ꯑꯏꯕ ꯆꯦꯔꯣꯜ ꯄꯤꯁꯤꯟꯗꯨꯅ ꯇꯛꯁꯤꯟꯕ ꯂꯩꯔꯦ꯫ ꯃꯁꯤꯗꯁꯨ ꯒꯣꯚꯔꯅꯔꯅ ꯔꯦꯁꯄꯣꯟꯁ ꯑꯃꯠꯇ ꯄꯤꯔꯛꯈꯤꯗꯦ꯫ ꯆꯥꯎꯕ ꯃꯤꯍꯥꯠ, ꯃꯄꯨꯔꯣꯏꯕꯒ ꯍꯥꯟꯅ ꯈꯪꯅꯔꯝꯕꯤ ꯅꯨꯄꯤ ꯑꯅꯦꯛꯄ ꯅꯨꯄꯥꯅ ꯍꯥꯠꯄ ꯑꯣꯏꯔꯝꯂꯦ꯫ ꯃꯌꯨꯝꯗꯒꯤ ꯊꯣꯛꯈꯤꯕꯗꯒꯤ ꯑꯁꯤꯐꯥꯎ ꯍꯛꯆꯥꯡ ꯑꯣꯏꯅ ꯐꯪꯈꯤꯕꯤ ꯆꯅꯝꯕꯝ ꯅꯤꯉꯣꯜ ꯈꯥꯏꯗꯦꯝ ꯑꯣꯡꯕꯤ ꯆꯥꯎꯕꯒꯤ ꯃꯤꯍꯥꯠ ꯑꯁꯤꯒ ꯂꯩꯈꯤꯗ꯭ꯔꯕꯤꯒꯤ ꯃꯄꯨꯔꯣꯏꯕꯒ ꯍꯥꯟꯅ ꯈꯪꯅꯔꯝꯕꯤ ꯅꯨꯄꯤ ꯑꯃꯁꯨꯡ ꯃꯍꯥꯛꯅ ꯅꯦꯛꯄ ꯅꯨꯄꯥ ꯑꯃꯒꯅ ꯍꯥꯠꯄ ꯑꯣꯏꯔꯝꯂꯦ ꯍꯥꯏꯔꯤ꯫ ꯆꯥꯎꯕꯒꯤ ꯃꯤꯍꯥꯠ ꯑꯁꯤꯒ ꯃꯔꯤ ꯂꯩꯅꯅ ꯋꯥꯡꯒꯣꯏ ꯄꯨꯂꯤꯁ ꯁ꯭ꯇꯦꯁꯟꯅ ꯀꯦꯁ ꯑꯃ ꯂꯧꯈꯠꯇꯨꯅ ꯊꯤꯖꯤꯟꯕꯒꯤ ꯊꯕꯛ ꯆꯠꯊꯔꯛꯈꯤ꯫ ꯊꯥ ꯑꯁꯤꯒꯤ 26ꯀꯤ ꯅꯨꯃꯤꯗꯥꯡꯗ ꯆꯥꯎꯕ ꯃꯌꯨꯝꯗꯒꯤ ꯊꯣꯛꯈꯤꯕꯅꯤ꯫ ꯃꯊꯪꯒꯤ ꯅꯨꯃꯤꯠꯇ ꯋꯥꯡꯒꯣꯏ ꯄꯨꯂꯤꯁ ꯁ꯭ꯇꯦꯁꯟꯒꯤ ꯃꯅꯨꯡ ꯆꯟꯕ ꯈꯥꯏꯗꯦꯝ ꯑꯃꯁꯨꯡ ꯊꯤꯌꯥꯝꯒꯤ ꯂꯣꯟꯅꯕ ꯂꯝꯍꯥꯡꯗ ꯍꯧꯕ ꯍꯩꯕꯣꯡ ꯄꯥꯝꯕꯤ ꯑꯃꯒꯤ ꯃꯈꯣꯡꯗꯒꯤ ꯃꯍꯥꯛꯀꯤ ꯑꯁꯤꯕ ꯍꯛꯆꯥꯡ ꯑꯗꯨ ꯐꯪꯈꯤꯕꯅꯤ꯫ ꯀꯥꯟꯄꯨꯔ ꯍꯣꯁꯄꯤꯇꯥꯜꯅ ꯍꯤꯡꯂꯤꯕ ꯑꯅꯥꯕ ꯁꯤꯔꯦ ꯂꯥꯎꯊꯣꯛꯈ꯭ꯔꯦ꯫ ꯃꯍꯥꯛꯄꯨ ꯄꯣꯁꯠꯃꯣꯔꯇꯦꯝꯒꯤꯗꯃꯛ ꯊꯥꯈ꯭ꯔꯦ꯫ ꯍꯤꯡꯂꯤꯕ ꯑꯅꯥꯕ ꯑꯃ ꯁꯤꯔꯦ ꯍꯥꯏꯅ ꯂꯥꯟꯅ ꯂꯥꯎꯊꯣꯛꯄꯗꯒꯤ ꯄꯣꯁꯠꯃꯣꯔꯇꯦꯝ ꯆꯠꯊꯅꯕꯒꯤ ꯊꯕꯛ ꯍꯧꯍꯟꯈꯤꯕ ꯃꯇꯨꯡ ꯀꯥꯟꯄꯨꯔꯗ ꯂꯥꯂꯥ ꯂꯥꯖꯄꯠ ꯔꯥꯏ ꯍꯣꯁꯄꯤꯇꯥꯜꯒꯤ ꯖꯨꯅꯤꯌꯔ ꯔꯦꯁꯤꯗꯦꯟꯠ ꯗꯣꯛꯇꯔ ꯑꯃ ꯑꯃꯁꯨꯡ ꯅꯔꯁ ꯑꯃ ꯌꯥꯎꯅ ꯁ꯭ꯇꯥꯐ ꯃꯦꯝꯕꯔ ꯑꯍꯨꯝ ꯁꯁꯄꯦꯟ ꯇꯧꯈ꯭ꯔꯦ ꯍꯥꯏꯅ ꯑꯣꯐꯤꯁꯤꯌꯦꯜꯅ ꯐꯣꯡꯗꯣꯛꯈ꯭ꯔꯦ꯫ ꯑꯔꯥꯟꯕ ꯑꯗꯨ ꯍꯛꯆꯥꯡ ꯑꯗꯨ ꯃꯣꯔꯆꯨꯔꯤꯗ ꯄꯨꯅꯕ ꯃꯦꯗꯤꯁꯤꯟ ꯋꯥꯔꯗ ꯑꯗꯨꯗ ꯄꯨꯂꯤꯁ ꯄꯥꯔꯁꯣꯅꯦꯜ ꯊꯨꯡꯂꯛꯈꯤꯕꯗ ꯑꯅꯥꯕ ꯑꯗꯨ ꯍꯤꯡꯅ ꯂꯩꯔꯝꯈꯤꯕꯗꯒꯤ ꯅꯨꯃꯤꯗꯥꯡ ꯋꯥꯏꯔꯝ ꯈꯪꯂꯛꯈꯤꯕꯅꯤ ꯍꯥꯏꯅ ꯍꯣꯁꯄꯤꯇꯥꯜ ꯑꯁꯤ ꯆꯂꯥꯏꯔꯤꯕ ꯒꯅꯦꯁ ꯁꯪꯀꯔ ꯕꯤꯗ꯭ꯌꯥꯔꯊꯤ ꯃꯦꯗꯤꯀꯦꯜ ꯀꯣꯂꯦꯖꯀꯤ ꯄ꯭ꯔꯤꯟꯁꯤꯄꯥꯜ ꯁꯟꯖꯣꯏ ꯀꯂꯥꯅ PTIꯗ ꯍꯥꯏꯈꯤ꯫ ꯄ꯭ꯔꯤꯟꯁꯤꯄꯥꯜ ꯑꯗꯨꯒꯤ ꯃꯇꯨꯡ ꯏꯟꯅ ꯃꯦꯗꯤꯁꯤꯟ ꯋꯥꯔꯗ ꯅꯝꯕꯔ 12ꯀꯤ ꯕꯦꯗ ꯅꯝꯕꯔ 42ꯗ ꯕꯤꯅꯣꯗ ꯆꯍꯤ 42 ꯑꯃꯁꯨꯡ ꯕꯦꯗ ꯅꯝꯕꯔ 43ꯗ ꯃꯁꯥꯒꯤ ꯆꯍꯤ 60ꯔꯣꯝ ꯁꯨꯔꯕ ꯃꯁꯛ ꯈꯪꯗꯕ ꯑꯍꯜ ꯑꯃ ꯊꯪꯅꯕ ꯐꯃꯨꯡ ꯑꯅꯤ ꯑꯗꯨꯗ ꯑꯍꯜ ꯑꯅꯥꯕꯗꯨ ꯊꯥꯡꯖ ꯅꯨꯃꯤꯠꯇ ꯁꯤꯈ꯭ꯔꯦ꯫ ꯑꯗꯨꯃꯥꯏꯅꯃꯛ ꯖꯨꯅꯤꯌꯔ ꯗꯣꯛꯇꯔ ꯑꯗꯨꯅ ꯕꯤꯅꯣꯗꯀꯤ ꯃꯦꯗꯤꯀꯦꯜ ꯐꯥꯏꯜ ꯑꯗꯨ ꯃꯍꯥꯛꯄꯨ ꯑꯣꯐꯤꯁꯤꯌꯦꯜ ꯑꯣꯏꯅ ꯁꯤꯔꯦ ꯂꯥꯎꯊꯣꯛꯇꯨꯅ ꯃꯦꯟꯁꯤꯟꯈꯤ ꯍꯥꯏꯔꯤ꯫